ꯃꯅꯤꯄꯨꯔꯒꯤ ꯀꯟꯐꯥꯔꯝ ꯀꯦꯁ 39, ꯑꯦꯛꯇꯤꯚꯅ 35 ꯁꯨꯔꯦ꯫ ꯃꯥꯂꯦꯝ ꯄꯨꯝꯕꯗ ꯁꯟꯗꯣꯔꯛꯈ꯭ꯔꯕ ꯇꯝꯊꯤꯔꯕ ꯂꯥꯏꯅꯥ ꯂꯥꯏꯆꯠ ꯑꯁꯤ ꯃꯅꯤꯄꯨꯔꯗꯁꯨ ꯀꯟꯐꯥꯔꯝ ꯀꯦꯁ 39 ꯌꯧꯈ꯭ꯔꯦ, ꯑꯗꯨꯕꯨ ꯃꯤꯑꯣꯏ ꯃꯔꯤꯒꯤ ꯐꯤꯕꯝꯗꯤ ꯐꯒꯠꯂꯛꯇꯨꯅ ꯍꯣꯁꯄꯤꯇꯥꯜꯗꯒꯤ ꯗꯤꯁꯆꯥꯔꯖ ꯇꯧꯈ꯭ꯔꯦ꯫ ꯑꯗꯨꯕꯨ ꯍꯧꯖꯤꯛ ꯃꯤꯑꯣꯏ 35ꯗꯤ ꯑꯦꯛꯇꯤꯚ ꯑꯣꯏꯗꯨꯅ ꯂꯩꯔꯤ꯫ ꯃꯅꯤꯄꯨꯔ ꯁꯔꯀꯥꯔꯒꯤ ꯍꯦꯜꯊ ꯗꯤꯄꯥꯔꯠꯃꯦꯟꯇ ꯑꯦꯗꯤꯁꯅꯦꯜ ꯗꯤꯔꯦꯛꯇꯔꯁꯨ ꯑꯣꯏꯔꯤꯕ ꯁ꯭ꯄꯣꯛꯁꯄꯥꯔꯁꯟ ꯗꯥꯛꯇꯔ ꯈꯣꯏꯔꯣꯝ ꯁꯁꯤꯀꯨꯃꯥꯔ ꯃꯉꯥꯡꯅ ꯁꯍꯤ ꯇꯧꯗꯨꯅ ꯊꯥꯗꯣꯔꯛꯄ ꯆꯦꯔꯣꯜ ꯑꯁꯤꯗ ꯔꯤꯝꯁ ꯍꯣꯁꯄꯤꯇꯥꯜꯒꯤ VRDLꯗ ꯃꯤꯑꯣꯏ 323 ꯇꯝꯊꯤꯔꯕ ꯂꯥꯏꯅꯥ ꯂꯥꯏꯆꯠ ꯑꯁꯤꯒꯤ ꯇꯦꯁ ꯇꯧꯈꯤ꯫ ꯍꯥꯏꯔꯤꯕ ꯃꯤꯑꯣꯏꯁꯤꯡ ꯑꯗꯨꯒꯤ ꯃꯅꯨꯡꯗ ꯑꯍꯜ ꯑꯣꯏꯔꯕ ꯃꯤꯑꯣꯏ ꯑꯍꯨꯝ ꯄꯣꯖꯤꯇꯤꯚ ꯑꯣꯏꯈꯤ꯫ ꯃꯤꯑꯣꯏꯁꯤꯡ ꯑꯗꯨ ꯏꯝꯐꯥꯜ ꯋꯦꯁ ꯗꯤꯁꯇ꯭ꯔꯤꯛꯇꯒꯤ ꯉꯥꯛꯇꯅꯤ꯫ ꯊꯥ ꯑꯁꯤꯒꯤ 20ꯗ ꯃꯈꯣꯏꯒꯤ ꯁꯦꯝꯄꯜꯁꯤꯡ ꯑꯗꯨ ꯂꯧꯗꯨꯅ ꯔꯤꯝꯁꯇ ꯇꯦꯁ ꯇꯧꯈꯤꯕꯅꯤ꯫ ꯍꯧꯈꯤꯕ ꯑꯍꯤꯡꯗ ꯃꯤꯑꯣꯏ ꯑꯍꯨꯝ ꯑꯗꯨ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯔꯦ ꯍꯥꯏꯕ ꯈꯪꯕꯒ ꯂꯣꯏꯅꯅ ꯍꯧꯖꯤꯛ ꯍꯧꯖꯤꯛ ꯔꯤꯝꯁꯀꯤ ꯀꯣꯚꯤꯗ ꯀꯦꯌꯔ ꯐꯦꯁꯤꯂꯤꯇꯤꯗ ꯂꯥꯌꯦꯡ ꯆꯠꯊꯔꯤ꯫ ꯃꯔꯛ ꯑꯁꯤꯗ ꯏꯟꯗꯤꯌꯥ ꯄꯨꯝꯕꯒꯤ ꯑꯣꯏꯅꯁꯨ ꯂꯥꯏꯆꯠ ꯑꯁꯤꯅ ꯅꯥꯕ ꯑꯃꯁꯨꯡ ꯁꯤꯕꯒꯤ ꯆꯥꯡ ꯅꯣꯡꯃ ꯅꯣꯡꯃꯒꯤ ꯋꯥꯡꯈꯠꯂꯛꯂꯤ꯫ ꯍꯧꯈꯤꯕ ꯄꯨꯡ 24 ꯑꯁꯤꯗ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯈꯤꯕ ꯃꯤꯒꯤ ꯃꯁꯤꯡ 1,46,208 ꯌꯧꯈ꯭ꯔꯦ꯫ ꯑꯗꯨꯒ ꯃꯤꯑꯣꯏ 4,167ꯅ ꯂꯩꯈꯤꯗ꯭ꯔꯦ꯫ ꯂꯥꯏꯆꯠ ꯑꯁꯤꯗꯒꯤ ꯃꯤꯑꯣꯏ 6,491ꯒꯤ ꯐꯤꯕꯝꯗꯤ ꯐꯒꯠꯂꯛꯇꯨꯅ ꯗꯤꯁꯆꯥꯔꯖ ꯇꯧꯈ꯭ꯔꯦ꯫ ꯍꯧꯈꯤꯕ ꯄꯨꯡ 24 ꯑꯁꯤꯗ ꯏꯟꯗꯤꯌꯥꯗ ꯑꯉꯛꯄ ꯃꯑꯣꯡꯗ ꯃꯤꯑꯣꯏ 6,977 ꯄꯣꯖꯤꯇꯤꯚ ꯑꯣꯏꯈꯤ꯫ ꯑꯗꯨꯒ ꯃꯤꯑꯣꯏ 154ꯅ ꯂꯩꯈꯤꯗ꯭ꯔꯦ꯫ ꯃꯍꯥꯔꯥꯁꯇ꯭ꯔ ꯈꯛꯇꯗ ꯃꯤꯑꯣꯏ 3,041 ꯄꯣꯖꯤꯇꯤꯚ ꯑꯣꯏꯗꯨꯅ ꯄꯨꯟꯅ ꯁ꯭ꯇꯦꯠ ꯑꯁꯤꯗ ꯄꯣꯖꯤꯇꯤꯚ ꯑꯣꯏꯕ ꯃꯤꯒꯤ ꯃꯁꯤꯡ 50,231 ꯁꯨꯈꯤꯕꯒ ꯂꯣꯏꯅꯅ ꯂꯩꯈꯤꯗꯕ ꯃꯁꯤꯡꯁꯨ 1,635 ꯌꯧꯈ꯭ꯔꯦ꯫ ꯏꯟꯗꯤꯌꯥ ꯄꯨꯝꯕꯒꯤ ꯑꯣꯏꯅ ꯃꯍꯥꯔꯥꯁꯇ꯭ꯔꯅ ꯂꯥꯏꯆꯠ ꯑꯁꯤ ꯅꯥꯕ ꯑꯃꯁꯨꯡ ꯁꯤꯕꯒꯤ ꯆꯥꯡ ꯈ꯭ꯋꯥꯏꯗꯒꯤ ꯋꯥꯡꯅ ꯂꯩꯔꯤ꯫ ꯑꯗꯨꯒ ꯑꯇꯣꯞꯄ ꯄꯥꯎ ꯑꯃꯅ, ꯅꯥꯕꯀꯤ ꯑꯦꯗꯤꯁꯅꯦꯜ SP Brinda transfer ꯇꯧꯈꯤꯕ ꯃꯔꯝ ꯆꯥꯗꯦ, ꯑꯦꯝꯁꯨ ꯀꯥꯗꯥ꯫ 2018ꯒꯤ ꯖꯨꯟ 20ꯗ ꯂꯨꯄꯥ ꯀ꯭ꯔꯣꯔ 27ꯀꯤ ꯗ꯭ꯔꯒ ꯐꯥꯕꯗ ꯆꯦꯟꯅꯕ ꯆꯥꯟꯗꯦꯜ ADC chairman ꯑꯣꯏꯔꯝꯕ ꯂꯨꯈꯧꯁꯥꯏ ꯖꯧꯕꯨ NDPS ꯀꯣꯔꯠꯅ ꯃꯦꯗꯤꯀꯦꯜ ꯒ꯭ꯔꯥꯎꯟꯗ ꯖꯃꯤꯟ ꯄꯤꯗꯨꯅ ꯊꯥꯗꯣꯛꯈꯤꯕ ꯃꯇꯨꯡ, ꯍꯥꯟꯅꯒꯤ ꯅꯥꯕꯀꯤ ꯑꯦꯗꯤꯁꯅꯦꯜ SP ꯊꯧꯅꯥꯎꯖꯝ ꯕ꯭ꯔꯤꯟꯗꯥꯕꯨ ꯀꯦꯁ ꯑꯁꯤꯒ ꯃꯔꯤ ꯂꯩꯅꯕ ꯃꯥꯟꯕ ꯃꯑꯣꯡꯗ ꯇ꯭ꯔꯥꯟꯁꯐꯔ ꯇꯧꯈꯤꯕ ꯑꯣꯜ ꯃꯅꯤꯄꯨꯔ ꯁ꯭ꯇꯨꯗꯦꯟꯠ ꯌꯨꯅꯤꯌꯟ, ꯑꯦꯝꯁꯨꯅ ꯀꯟꯗꯦꯝ ꯇꯧꯏ ꯍꯥꯏꯅ ꯑꯦꯝꯁꯨꯒꯤ ꯆꯦꯔꯣꯜꯗ ꯍꯥꯏꯔꯤ꯫ ꯆꯦꯔꯣꯜ ꯑꯁꯤꯅ ꯃꯈꯥ ꯇꯥꯔꯗꯨꯅ, ꯄꯥꯜꯂꯤꯕ ꯁꯔꯀꯥꯔꯅ ꯗ꯭ꯔꯒꯀꯤ ꯃꯥꯌꯣꯛꯇ ꯆꯠꯊꯕ ꯂꯥꯟ ꯅꯥꯊꯩꯗꯨꯅ ꯆꯠꯈ꯭ꯔꯕꯔꯥ? CSO ꯗ꯭ꯔꯒꯀꯤ ꯃꯥꯌꯣꯛꯇ ꯂꯩꯔꯤꯕ ꯂꯨꯞꯁꯤꯡꯅ ꯊꯥ ꯑꯁꯤꯒꯤ 20ꯗ NDPS ꯀꯣꯔꯠꯅ ꯕꯦꯜꯗ ꯊꯥꯗꯣꯛꯈꯤꯕ ꯇꯥꯟꯖꯥ ꯑꯁꯤꯗ ꯅꯥꯕꯀꯤ ꯑꯦꯗꯤꯁꯅꯦꯜ SPꯕꯨ ꯇ꯭ꯔꯥꯟꯁꯐꯔ ꯇꯧꯕ ꯑꯁꯤ ꯃꯔꯝ ꯆꯥꯗꯦ꯫ ꯃꯔꯝ ꯑꯁꯤꯅ ꯄꯥꯜꯂꯤꯕ ꯁꯔꯀꯥꯔꯅ ꯄꯨꯛꯆꯦꯜ ꯈꯣꯏꯗꯅ ꯃꯤꯆꯪ ꯁꯪꯒ ꯅꯥꯏꯗꯅ ꯊꯕꯛ ꯇꯧꯔꯕ ꯃꯇꯝꯗ ꯃꯤꯌꯥꯝꯒꯤ ꯊꯥꯖꯕ ꯃꯥꯡꯂꯣꯏ꯫ ꯑꯦꯝꯁꯨꯅ ꯑꯆꯨꯝꯕ ꯐꯪꯗ꯭ꯔꯤꯕ ꯐꯥꯎꯕ ꯂꯦꯞꯇꯅ ꯆꯪꯁꯤꯟꯈꯤꯒꯅꯤ ꯍꯥꯏꯔꯤ꯫ ꯑꯃꯅ ꯀꯥꯗꯥꯅ ꯊꯥꯗꯣꯔꯛꯄ ꯆꯦꯔꯣꯜ ꯑꯃꯗ ꯂꯨꯄꯥ ꯀ꯭ꯔꯣꯔ 27 ꯔꯣꯝꯒꯤ ꯗ꯭ꯔꯒ ꯐꯥꯕꯗ ꯆꯦꯟꯅꯕ ꯆꯥꯟꯗꯦꯜ ADC chairman ꯑꯣꯏꯔꯝꯕ ꯂꯨꯈꯣꯁꯥꯏꯖꯧ ꯐꯥꯕꯗ ꯑꯆꯧꯕ ꯊꯧꯗꯥꯡ ꯂꯧꯈꯤꯕ ꯅꯥꯕꯀꯤ ꯑꯦꯗꯤꯁꯅꯦꯜ SP ꯊꯧꯅꯥꯎꯖꯝ ꯕ꯭ꯔꯤꯟꯗꯥꯕꯨ ꯀꯦꯁ ꯑꯁꯤꯒꯤ ꯍꯤꯌꯥꯔꯤꯡ ꯆꯠꯊꯔꯤꯉꯩ ꯃꯅꯨꯡꯗ ꯇ꯭ꯔꯥꯟꯁꯐꯔ ꯇꯧꯈꯤꯕ ꯃꯔꯝ ꯆꯥꯗꯦ꯫ ꯃꯁꯤ ꯑꯆꯧꯕ ꯂꯧꯇꯨꯅꯕ ꯑꯃꯒꯤ ꯃꯑꯣꯡ ꯃꯥꯜꯂꯤ꯫ ꯆꯦꯔꯣꯜ ꯑꯁꯤꯅ ꯃꯈꯥ ꯇꯥꯔꯗꯨꯅ ꯊꯧꯑꯣꯡ ꯑꯁꯤꯅ ꯃꯊꯧ ꯃꯁꯛ ꯈꯪꯕ ꯇ꯭ꯔꯥꯟꯁꯄꯦꯔꯦꯟꯁꯤ ꯂꯩꯕ ꯄꯨꯂꯤꯁ ꯑꯣꯐꯤꯁꯥꯔꯒꯤ ꯃꯣꯔꯦꯜ ꯍꯟꯊꯔꯛꯅꯕ ꯑꯆꯧꯕ ꯃꯔꯝ ꯑꯣꯏꯍꯜꯂꯤ꯫ ꯂꯩꯉꯥꯛꯅ ꯗ꯭ꯔꯒꯀꯤ ꯃꯥꯌꯣꯛꯇ ꯆꯠꯊꯔꯤꯕ ꯀꯦꯝꯄꯦꯟ ꯃꯥꯏ ꯄꯥꯛꯇꯅꯕ ꯃꯆꯥꯛ ꯑꯃꯁꯨ ꯑꯣꯏꯍꯜꯂꯤ꯫ ꯂꯩꯉꯥꯛꯅ ꯂꯝꯗꯝ ꯑꯁꯤꯗ ꯄꯨꯛꯆꯦꯜ ꯁꯦꯡꯅ ꯃꯌꯥꯏ ꯀꯥꯕ ꯄꯣꯠꯂꯝꯁꯤꯡ ꯊꯤꯡꯒꯅꯤ ꯍꯥꯏꯅ ꯈꯜꯂꯒꯗꯤ ꯐꯥꯁ ꯇ꯭ꯔꯦꯛ ꯀꯣꯔꯠ ꯂꯤꯡꯒꯅꯤ ꯍꯥꯏꯕ ꯋꯥꯍꯟꯊꯣꯛ ꯂꯩꯍꯟꯗꯨꯅ ꯃꯔꯥꯜ ꯂꯩꯕ ꯗ꯭ꯔꯒ ꯂꯂꯣꯟꯕ ꯃꯤꯑꯣꯏꯁꯤꯡ ꯃꯤꯌꯥꯝ ꯈꯪꯅ ꯆꯩꯔꯥꯛ ꯄꯤꯒꯗꯕꯅꯤ꯫ ꯂꯣꯏꯅꯅ ꯅꯥꯕꯀꯤ ꯑꯦꯗꯤꯁꯅꯦꯜ SP ꯍꯥꯟꯅꯒꯤ ꯐꯝꯗ ꯍꯟꯖꯤꯟꯍꯟꯗꯨꯅ ꯃꯊꯧ ꯇꯧꯍꯟꯐꯝ ꯊꯣꯛꯏ꯫ ꯑꯗꯨꯒ ꯑꯇꯣꯞꯄ ꯄꯥꯎ ꯑꯃꯅ, ꯄꯨꯂꯤꯁꯀꯤ ꯂꯤꯆꯩ ꯆꯥꯔꯕꯁꯨ ꯍꯤꯡꯅꯕꯒꯤꯗꯃꯛ ꯆꯨꯍꯤꯡ ꯌꯣꯟꯈꯤꯒꯅꯤ, ꯕꯥꯁꯨ꯫ ꯇꯝꯊꯤꯔꯕ ꯂꯥꯏꯅꯥ ꯂꯥꯏꯆꯠꯅ ꯃꯔꯝ ꯑꯣꯏꯗꯨꯅ ꯂꯣꯛꯗꯥꯎꯟ ꯐꯅ ꯂꯩꯔꯕꯁꯨ ꯌꯨꯝ ꯄꯨꯅꯕ ꯑꯃꯗꯤ ꯍꯤꯡꯅꯕꯒꯤ ꯂꯥꯟꯊꯦꯡ ꯑꯣꯏꯅ ꯆꯨꯍꯤꯡ ꯌꯣꯟꯗꯨꯅ ꯁꯦꯟ ꯇꯥꯜꯂꯤ꯫ ꯄꯨꯂꯤꯁꯅ ꯇꯥꯟꯈꯥꯏꯕ ꯑꯃꯗꯤ ꯃꯈꯣꯏꯒꯤ ꯂꯤꯆꯩ ꯐꯅ ꯆꯥꯔꯕꯁꯨ ꯃꯐꯝ ꯍꯣꯡ ꯍꯣꯡꯗꯨꯅ ꯆꯨꯍꯤꯡ ꯌꯣꯟꯗꯨꯅ ꯌꯨꯝ ꯄꯨꯅꯕ ꯍꯣꯠꯅꯒꯅꯤ꯫ ꯋꯥꯐꯝ ꯑꯁꯤ ꯈꯨꯔꯥꯏ ꯂꯝꯂꯣꯡ ꯀꯩꯊꯦꯜꯗ ꯆꯨꯍꯤꯡ ꯌꯣꯟꯗꯨꯅ ꯍꯤꯡꯅꯕꯒꯤ ꯂꯥꯟꯊꯦꯡ ꯃꯥꯌꯣꯛꯅꯔꯤꯕ ꯈꯨꯔꯥꯏ ꯂꯥꯏ ꯋꯥꯡꯃꯗꯒꯤ ꯂꯩꯃꯄꯣꯛꯄꯝ ꯕꯥꯁꯨꯅ ꯐꯣꯡꯗꯣꯛꯈꯤꯕꯅꯤ꯫ ꯋꯥꯐꯝ ꯑꯁꯤ ꯉꯔꯥꯡ ꯑꯌꯨꯛ ꯑꯉꯟꯕꯗ ꯂꯝꯗꯝ ꯑꯁꯤꯒꯤ ꯁꯣꯁꯤꯌꯦꯜ ꯑꯦꯟ ꯀꯜꯆꯔꯦꯜ ꯑꯦꯛꯇꯤꯚꯤꯁ ꯔꯥꯀꯦꯁ ꯅꯥꯎꯔꯦꯝꯅ ꯊꯕꯛ ꯑꯃ ꯆꯠꯊꯣꯛꯂꯨꯕꯒꯤ ꯂꯝꯕꯤꯗ ꯃꯥꯁꯛ ꯎꯞꯇꯅ ꯆꯨꯍꯤꯡ ꯌꯣꯜꯂꯝꯕ ꯅꯨꯄꯥ ꯑꯃꯗ ꯃꯥꯁꯛ ꯁꯤꯖꯤꯟꯅꯕꯤꯌꯨ ꯍꯥꯏꯅ ꯑꯦꯋꯥꯔꯅꯦꯁ ꯄꯤꯕꯒ ꯂꯣꯏꯅꯅ ꯅꯨꯄꯥ ꯑꯗꯨꯗ ꯃꯥꯁꯛ ꯑꯃ ꯈꯨꯠꯁꯤꯟꯅꯈꯤ꯫ ꯔꯥꯀꯦꯁꯅ ꯅꯨꯄꯥ ꯑꯗꯨꯒꯤ ꯋꯥꯔꯤ ꯋꯥꯈꯣꯡ ꯍꯪꯕ ꯃꯇꯝꯗ ꯂꯩꯃꯄꯣꯛꯄꯝ ꯕꯥꯁꯨ ꯀꯧꯕ ꯅꯨꯄꯥ ꯑꯃ ꯑꯣꯏꯔꯝꯈꯤ꯫ ꯕꯥꯁꯨꯗ ꯍꯪꯕ ꯋꯥꯍꯪ ꯑꯃꯒꯤ ꯄꯥꯎꯈꯨꯝ ꯄꯤꯔꯗꯨꯅ ꯃꯍꯥꯛꯅ ꯍꯥꯏ, ꯂꯣꯛꯗꯥꯎꯟ ꯂꯩꯇ꯭ꯔꯤꯉꯩꯗꯗꯤ ꯅꯣꯡꯃꯗ ꯂꯨꯄꯥ 2000ꯗꯒꯤ 2500 ꯔꯣꯝꯒꯤ ꯆꯨꯍꯤꯡ ꯌꯣꯟꯕ ꯉꯝꯂꯝꯃꯤ꯫ ꯑꯗꯨꯕꯨ ꯇꯝꯊꯤꯔꯕ ꯂꯥꯏꯅꯥ ꯂꯥꯏꯆꯠ ꯑꯁꯤꯅ ꯃꯔꯝ ꯑꯣꯏꯗꯨꯅ ꯂꯣꯛꯗꯥꯎꯟ ꯂꯩꯈꯤꯕꯗꯒꯤ ꯆꯨꯍꯤꯡ ꯌꯣꯟꯗꯨꯅ ꯁꯦꯟ ꯇꯥꯟꯕꯗ ꯑꯋꯥꯕ ꯑꯣꯏꯔꯦ꯫ ꯀꯥꯔꯐ꯭ꯌꯨ ꯃꯅꯨꯡ ꯑꯣꯏꯕꯅ ꯄꯨꯂꯤꯁꯅ ꯐꯨꯕ ꯆꯩꯕ ꯑꯃꯗꯤ ꯇꯥꯟꯈꯥꯏꯕꯅꯆꯤꯡꯕ ꯇꯧꯏ꯫ ꯑꯗꯨꯕꯨ ꯄꯨꯂꯤꯁꯀꯤ ꯂꯤꯆꯩ ꯐꯅ ꯌꯥꯝꯅ ꯆꯥꯔꯕꯁꯨ ꯍꯤꯡꯅꯕꯒꯤꯗꯃꯛ ꯆꯨꯍꯤꯡ ꯑꯗꯨꯃꯛ ꯌꯣꯟꯈꯤꯒꯅꯤ ꯍꯥꯏꯔꯤ꯫ ꯃꯍꯥꯛꯅ ꯃꯈꯥ ꯇꯥꯅ ꯐꯣꯡꯗꯣꯛꯈꯤꯕꯗ, ꯒꯣꯚꯔꯟꯃꯦꯟꯠꯀꯤ ꯊꯕꯛ ꯇꯧꯕ ꯃꯤꯑꯣꯏꯁꯤꯡꯒꯤꯗꯤ ꯂꯦꯞꯇꯅ ꯃꯈꯣꯏꯒꯤ ꯇꯣꯂꯣꯞ ꯑꯗꯨꯃꯛ ꯐꯪꯒꯅꯤ꯫ ꯑꯗꯨꯕꯨ ꯑꯩꯈꯣꯏꯒꯨꯝꯕ ꯅꯣꯡꯃꯒꯤ ꯁꯨꯔꯒ ꯌꯨꯝ ꯄꯨꯖꯔꯤꯕ ꯃꯤꯑꯣꯏꯁꯤꯡꯒꯤꯗꯤ ꯃꯄꯥꯟ ꯊꯣꯛꯇꯨꯅ ꯁꯦꯟ ꯇꯥꯟꯗ꯭ꯔꯒꯗꯤ ꯍꯤꯡꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯆꯨꯍꯤꯡ ꯌꯣꯟꯗꯨꯅ ꯅꯣꯡꯃꯒꯤ ꯁꯨꯔꯒ ꯆꯔꯥ ꯇꯥꯟꯖꯔꯤꯕ ꯕꯥꯁꯨꯒꯨꯝꯕ ꯃꯤꯑꯣꯏ ꯀꯌꯥꯒꯤꯗꯃꯛ ꯂꯩꯉꯥꯛꯅ ꯃꯐꯝ ꯆꯥꯕ ꯑꯃꯗ ꯆꯨꯍꯤꯡ ꯌꯣꯟꯕꯒꯤ ꯑꯌꯥꯕ ꯄꯤꯕꯤꯔꯕꯗꯤ ꯅꯨꯡꯉꯥꯏꯒꯅꯤ ꯍꯥꯏꯅ ꯕꯥꯁꯨꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯁꯣꯁꯤꯌꯦꯜ ꯑꯦꯟ ꯀꯜꯆꯔꯦꯜ ꯑꯦꯛꯇꯤꯚꯤꯁ ꯔꯥꯀꯦꯁ ꯅꯥꯎꯔꯦꯝꯅ ꯐꯣꯡꯗꯣꯛꯈꯤꯕꯗ, ꯂꯝꯗꯝꯁꯤꯒꯤ ꯅꯣꯡꯃꯒꯤ ꯁꯨꯔꯒ ꯆꯥꯖꯔꯝꯕ ꯃꯤꯆꯝ ꯃꯤꯌꯥꯝ ꯉꯁꯤꯗꯤ ꯇꯝꯊꯤꯔꯕ ꯂꯥꯏꯅꯥ ꯂꯥꯏꯆꯠ ꯑꯁꯤꯒꯤ ꯂꯣꯛꯗꯥꯎꯟꯅ ꯈꯝ ꯊꯦꯡꯅ ꯑꯋꯥꯕ ꯆꯩꯊꯦꯡ ꯄꯤꯔꯤꯕꯁꯤ ꯀꯣꯛꯅꯅꯕ ꯂꯩꯉꯥꯛꯅ ꯁꯤꯟꯃꯤꯒꯤꯗꯃꯛ ꯑꯈꯟꯅꯕ ꯊꯧꯔꯥꯡ ꯂꯧꯈꯠꯄꯒꯤ ꯇꯉꯥꯏꯐꯗꯕ ꯃꯇꯝ ꯑꯣꯏꯔꯦ ꯍꯥꯏꯅ ꯐꯣꯡꯗꯣꯔꯛꯂꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫